JCLPSꯅ ꯃꯅꯤꯄꯨꯔꯗ ILP ꯆꯠꯅꯍꯟꯅꯕ ꯆꯪꯁꯤꯜꯂꯤꯕ ꯈꯣꯡꯖꯪ ꯑꯁꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯁꯧꯒꯠꯂꯤ ꯍꯥꯏꯅ ꯐꯣꯡꯗꯣꯛꯅꯔꯛꯂꯤ꯫ ꯄ꯭ꯔꯁꯥꯟꯇ ꯃꯤꯁ꯭ꯔꯒꯤ ꯃꯇꯥꯡꯗ ꯄꯨꯡ 48ꯒꯤ ꯖꯦꯅꯔꯦꯜ ꯁ꯭ꯇ꯭ꯔꯥꯏꯛ ꯆꯠꯈꯤꯕ ꯑꯍꯤꯡ ꯅꯣꯡꯌꯥꯏꯗꯒꯤ ꯍꯧꯈ꯭ꯔꯦ꯫ ꯕꯟ ꯁꯧꯒꯠꯄꯅꯤ ꯆꯤꯡꯅꯕ ꯃꯤꯑꯣꯏ ꯀꯌꯥꯅ ꯂꯝꯕꯤ ꯊꯤꯡꯕꯒꯤ ꯊꯕꯛ ꯆꯠꯊꯔꯤ꯫ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯕ ꯂꯣꯏꯅ ꯄꯥꯎ ꯁꯟꯗꯣꯛꯅ ꯄꯤꯖꯔꯤ꯫ JCLPSꯅ ꯃꯅꯤꯄꯨꯔꯗ ILP ꯆꯠꯅꯍꯟꯅꯕ ꯆꯪꯁꯤꯜꯂꯤꯕ ꯈꯣꯡꯖꯪ ꯑꯁꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯁꯧꯒꯠꯂꯤ ꯍꯥꯏꯅ ꯐꯣꯡꯗꯣꯛꯅꯔꯛꯂꯤ꯫ MPPꯒꯤ ꯄ꯭ꯔꯁꯤꯗꯦꯟꯠ ꯁꯣꯚꯥ ꯀꯤꯔꯟꯅ ꯐꯣꯡꯗꯣꯔꯛꯄꯗ, ꯃꯅꯤꯄꯨꯔꯒꯤ ꯉꯝꯈꯩ ꯉꯥꯛꯅꯕ ꯃꯤꯌꯥꯝꯅ ꯆꯪꯁꯤꯜꯂꯛꯄ ꯈꯣꯡꯖꯪ ꯑꯃꯗꯤ JCLPSꯅ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯅꯕ ꯆꯪꯁꯤꯜꯂꯛꯄ ꯈꯣꯡꯖꯪꯁꯤꯡꯗ MPPꯅ ꯃꯇꯝ ꯄꯨꯝꯅꯃꯛꯇ ꯁꯧꯒꯠꯀꯅꯤ, ꯁꯧꯒꯠꯇꯨꯅꯁꯨ ꯂꯥꯛꯂꯤ ꯍꯥꯏꯅ MPPꯒꯤ ꯄ꯭ꯔꯁꯤꯗꯦꯟꯠ ꯁꯣꯚꯥ ꯀꯤꯔꯟꯅ ISTV ꯅ꯭ꯌꯨꯁꯇ ꯐꯣꯡꯗꯣꯔꯛꯂꯤ꯫ ILP ꯆꯠꯅꯍꯟꯕ, ꯑꯩꯈꯣꯏꯒꯤ ꯇꯦꯔꯤꯇꯣꯔꯤꯌꯦꯜ ꯕꯥꯎꯟꯗꯔꯤ ꯉꯥꯛꯄ ꯑꯩꯈꯣꯏꯒꯤ ꯏꯂꯦꯛꯁꯟ ꯃꯦꯅꯤꯐꯦꯁꯇꯣꯗ ꯌꯥꯎꯏ꯫ ꯑꯩꯈꯣꯏꯒꯤ ꯍꯦꯛ ꯂꯤꯡꯈꯠꯄ ꯃꯇꯝꯗ ꯑꯩꯈꯣꯏꯒꯤ ꯕꯥꯔꯠ ꯀ꯭ꯔꯥꯏꯅꯤ, ꯑꯗꯨꯒ ꯁꯄꯣꯔꯠ ꯇꯧꯒꯅꯤ ꯑꯩꯈꯣꯏꯗꯤ꯫ ꯃꯅꯤꯄꯨꯔ ꯄꯤꯄꯜꯁ ꯄꯥꯔꯇꯤꯅ ILP ꯆꯠꯅꯍꯟꯅꯕꯒꯤꯗꯃꯛꯇ ꯁꯄꯣꯔꯠ ꯇꯧꯒꯅꯤ, ꯑꯗꯨꯒ JCILPꯅ ꯇꯧꯈꯠꯂꯛꯄ ꯊꯕꯛ ꯈꯨꯗꯤꯡꯃꯛꯇ ꯑꯩꯈꯣꯏ ꯁꯄꯣꯔꯠ ꯇꯧꯗꯨꯅ ꯂꯩꯔꯤ, ꯇꯧꯁꯨ ꯇꯧꯒꯅꯤ꯫ ꯑꯃꯔꯣꯝꯗ, Communist Party of India Manipur State Councilꯒꯤ ꯑꯣꯏꯅꯗꯤ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯕ ꯍꯥꯏꯕꯁꯤ ꯍꯥꯟꯅꯗꯒꯤ ꯂꯦꯞꯇꯨꯅ ꯂꯩꯔꯕ ꯋꯥꯐꯝ ꯑꯃꯅꯤ ꯍꯥꯏꯅ ꯄꯥꯔꯇꯤ ꯑꯁꯤꯒꯤ ꯁꯦꯀ꯭ꯔꯦꯇꯔꯤ ꯗꯣꯛꯇꯔ M ꯅꯥꯔꯥꯌꯟꯅ ꯐꯣꯡꯗꯣꯔꯛꯂꯤ꯫ Political party, national party ꯑꯃ ꯑꯣꯏꯅꯁꯨ ꯑꯩꯈꯣꯏꯒꯤꯗꯤ ꯏꯊꯧ ꯑꯃ ꯇꯧꯖꯔꯤꯕ, ꯑꯗꯨꯒ ꯍꯧꯖꯤꯛ ꯂꯥꯛꯏꯕ ꯃꯨꯚꯃꯦꯟꯠ ꯑꯁꯤꯗꯤ ꯅꯝꯁꯤꯟꯗꯨꯅ ꯁꯨꯝ ꯊꯝꯃꯒꯗꯤ ꯁꯥꯎꯔꯛꯄꯁꯤ ꯇꯥꯔꯛꯄꯅꯤ꯫ ꯃꯗꯨꯒꯤ ꯄꯣꯠꯇꯨꯅꯤ꯫ ꯅꯥꯎ, ꯍꯧꯖꯤꯛ ꯇꯧꯐꯝ ꯊꯣꯛꯏꯕꯗꯤ ꯑꯩꯈꯣꯏꯅ, I pursue and I appeal to the state government. State ꯒꯚꯔꯟꯃꯦꯟꯠꯀꯤ ꯇꯧꯐꯝ ꯊꯣꯛꯄ ꯃꯊꯧ ꯑꯃ ꯇꯧꯔꯕ꯭ꯔꯥ ꯍꯥꯏꯁꯤꯗꯤ ꯑꯆꯧꯕ ꯋꯥꯍꯪ ꯑꯃꯅꯦꯕ꯫ Whether they have gone to the centre, they have consulted with the Home Ministry, or they have consulted with any constitutional experts, which was overdue. ꯇꯧꯐꯝ ꯊꯣꯛꯄ ꯄꯣꯠ ꯑꯃ ꯇꯧꯗꯗꯅ ꯂꯩꯔꯦ ꯍꯥꯏꯅ ꯑꯩꯒꯤꯗꯤ ꯂꯧꯏ꯫ ꯑꯃꯔꯣꯝꯗ, Joint Committee on Inner Line Permit Systemꯅ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯒꯗꯕꯅꯤ, ꯃꯤꯇꯣꯞꯁꯤꯡꯅ ꯚꯣꯠ ꯊꯥꯗꯕ ꯑꯃꯗꯤ ꯚꯣꯠ ꯂꯦꯞꯄ ꯌꯥꯔꯣꯏ, ꯄꯥꯁ ꯇꯧꯈꯤꯕ ꯕꯤꯜ ꯑꯊꯨꯕ ꯃꯇꯝꯗ ꯑꯦꯛ ꯑꯣꯏꯍꯟꯒꯗꯕꯅꯤ ꯍꯥꯏꯅ ꯗꯥꯕꯤ ꯇꯧꯗꯨꯅ ꯉꯁꯤ ꯑꯍꯤꯡ ꯅꯣꯡꯌꯥꯏꯗꯒꯤ ꯇꯥꯡ 7ꯀꯤ ꯅꯨꯃꯤꯗꯥꯡꯋꯥꯏꯔꯝ ꯄꯨꯡ 6 ꯐꯥꯎꯕ ꯃꯅꯤꯄꯨꯔ ꯄꯨꯝꯕꯗ ꯄꯕ꯭ꯂꯤꯛ ꯀꯔꯐ꯭ꯌꯨ ꯂꯥꯎꯊꯣꯛꯈ꯭ꯔꯕꯅꯤ꯫ ꯂꯥꯛꯂꯤꯕ ꯇꯥꯡ 8 ꯐꯥꯎꯕꯒꯤ ꯃꯅꯨꯡꯗ ꯋꯥꯐꯝꯁꯤꯡ ꯑꯁꯤꯒꯤ ꯃꯇꯥꯡꯗ ꯄꯣꯂꯤꯇꯤꯀꯦꯜ ꯄꯥꯔꯇꯤꯁꯤꯡꯒꯤ ꯑꯔꯦꯞꯄ ꯐꯤꯔꯦꯞ ꯑꯃ ꯈꯪꯍꯟꯒꯗꯕꯅꯤ ꯍꯥꯏꯕ ꯋꯥꯐꯝ ꯐꯣꯡꯗꯣꯛꯄ ꯂꯩꯈ꯭ꯔꯕꯅꯤ꯫ ꯃꯃꯥꯡ ꯊꯥꯒꯤ ꯑꯦꯄ꯭ꯔꯤꯜ ꯇꯥꯡ 26ꯇ ꯀꯛꯋꯥ ꯅꯥꯃꯔꯛꯄꯝ ꯂꯩꯀꯥꯏꯗꯒꯤ ꯁꯒꯣꯜꯁꯦꯝ ꯄ꯭ꯔꯁꯥꯟꯇ ꯂꯤꯂꯣꯡ ꯍꯥꯎꯔꯩꯕꯤ ꯑꯋꯥꯡ ꯂꯩꯀꯥꯏ ꯇꯥꯏꯔꯦꯜ ꯃꯈꯣꯡꯗ ꯊꯧꯔꯤ ꯌꯥꯟꯗꯨꯅ ꯂꯩꯔꯝꯕꯒꯤ ꯃꯇꯥꯡꯗ ꯃꯤꯁꯤ ꯑꯁꯤꯒꯤ ꯃꯇꯥꯡꯗ JAC ꯁꯦꯝꯗꯨꯅ ꯈꯣꯡꯖꯪ ꯀꯌꯥ ꯆꯪꯁꯤꯟꯗꯨꯅ ꯂꯥꯛꯂꯕꯁꯨ ꯃꯁꯤꯒꯤ ꯂꯪꯂꯥ ꯂꯪꯖꯤꯜ ꯄꯨꯊꯣꯛꯄ ꯉꯝꯗꯕꯗꯒꯤ ꯂꯤꯂꯣꯡꯒꯤ ꯑꯣꯏꯅꯁꯨ JAC ꯁꯦꯝꯂꯕ ꯃꯇꯨꯡ ꯄꯨꯡ 48ꯒꯤ ꯖꯦꯅꯔꯦꯜ ꯁ꯭ꯇ꯭ꯔꯥꯏꯛ ꯑꯁꯤ ꯄꯨꯟꯅ ꯆꯠꯊꯔꯛꯈꯤꯕꯅꯤ꯫ ꯉꯁꯤ ꯕꯟ ꯁꯧꯒꯠꯄꯅꯤ ꯆꯤꯡꯅꯕ ꯃꯤꯑꯣꯏꯁꯤꯡꯅ ꯏꯝꯐꯥꯜ ꯃꯣꯔꯦ ꯂꯝꯕꯤꯒꯤ ꯀꯛꯋꯥ ꯌꯥꯎꯅ ꯃꯐꯝ ꯈꯔꯗ ꯂꯝꯕꯤ ꯊꯤꯡꯕꯒꯤ ꯊꯕꯛ ꯆꯠꯊꯈꯤ꯫ ꯑꯊꯤꯡꯕ ꯊꯨꯒꯥꯏꯗꯨꯅ ꯂꯥꯛꯄ ꯒꯥꯔꯤ ꯀꯌꯥ ꯕꯟ ꯁꯧꯒꯠꯄꯁꯤꯡꯅ ꯊꯨꯒꯥꯏꯈꯤ꯫ ꯑꯃꯔꯣꯝꯗ ꯕꯟ ꯑꯁꯤꯅ ꯃꯔꯝ ꯑꯣꯏꯗꯨꯅ ꯃꯍꯧꯁꯥꯒꯤ ꯄꯨꯟꯁꯤꯗ ꯑꯍꯣꯡꯕ ꯈꯔ ꯎꯈꯤ꯫ ꯄꯥꯎꯅꯥ ꯀꯩꯊꯦꯜ ꯑꯃꯗꯤ ꯊꯪꯒꯥꯜ ꯀꯩꯊꯦꯜ ꯊꯣꯡ ꯍꯥꯡꯅꯈꯤꯗꯦ꯫ ꯄꯣꯠꯐꯝ ꯐꯝꯕꯤ ꯏꯃꯥ ꯏꯕꯦꯜꯁꯤꯡꯗꯤ ꯄꯣꯠ ꯌꯣꯟꯅꯈꯤ꯫ ꯏꯝꯐꯥꯜ ꯃꯣꯔꯦ ꯂꯝꯕꯤꯗ ꯄꯦꯁꯦꯟꯖꯔ ꯒꯥꯔꯤ ꯆꯦꯟꯅꯈ꯭ꯔꯕꯁꯨ ꯑꯇꯣꯞꯄ ꯂꯝꯕꯤꯁꯤꯡꯗꯗꯤ ꯄꯦꯁꯦꯟꯖꯔ ꯒꯥꯔꯤꯁꯤꯡ ꯆꯠꯅꯕ ꯌꯥꯎꯅꯈꯤ꯫ ꯑꯣꯏꯜ ꯄꯝꯁꯤꯡ ꯊꯣꯡ ꯍꯥꯡꯅꯈꯤꯗꯦ꯫ ꯑꯃꯔꯣꯝꯗ ꯕꯟ ꯑꯁꯤꯅ ꯊꯧꯕꯥꯜ ꯕꯖꯥꯔ ꯑꯃꯗꯤ ꯅꯝꯕꯣꯜ ꯕꯖꯥꯔꯗꯗꯤ ꯀꯔꯤꯁꯨ ꯑꯀꯥꯏꯕ ꯄꯤꯈꯤꯗꯦ꯫ ꯈꯨꯔꯥꯏꯒꯤ ꯃꯐꯝ ꯈꯔꯗꯗꯤ ꯂꯝꯕꯤ ꯊꯤꯡꯕꯒꯤ ꯊꯕꯛ ꯆꯠꯊꯈꯤ ꯍꯥꯏꯔꯤ꯫ JCLPSꯅ ꯀꯧꯔꯤꯕ ꯄꯕ꯭ꯂꯤꯛ ꯀꯥꯔꯐ꯭ꯌꯨ ꯑꯁꯤꯗ ꯖꯦꯅꯤꯝꯁꯀꯤ ꯗꯣꯛꯇꯔꯁꯤꯡ ꯑꯃꯗꯤ ꯊꯕꯛ ꯇꯧꯔꯤꯕ ꯁ꯭ꯇꯥꯐꯁꯤꯡꯅ ꯃꯊꯧ ꯇꯧꯕ ꯂꯥꯛꯄ ꯑꯃꯗꯤ ꯑꯅꯥꯕ ꯄꯨꯔꯛꯄꯗ ꯃꯤꯌꯥꯝꯅ ꯑꯄꯟꯕ ꯄꯤꯕꯤꯒꯅꯨ ꯍꯥꯏꯅ ꯖꯦꯅꯤꯝꯁꯀꯤ ꯗꯥꯏꯔꯦꯛꯇꯔ ꯄ꯭ꯔꯣꯐꯦꯁꯔ ꯗꯦꯕꯦꯟ ꯂꯥꯏꯁ꯭ꯔꯝꯅ ꯉꯁꯤ ꯗꯥꯏꯔꯦꯛꯇꯔꯒꯤ ꯀꯟꯐꯔꯦꯟꯁ ꯍꯣꯜꯗ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ JCLPSꯀꯤ ꯄꯕ꯭ꯂꯤꯛ ꯀꯥꯔꯐ꯭ꯌꯨ ꯑꯁꯤ ꯖꯦꯅꯤꯝꯁꯅ ꯁꯧꯒꯠꯂꯤ, ꯃꯤꯌꯥꯝꯒꯤꯗꯃꯛꯇ ꯃꯇꯦꯡ ꯄꯥꯡꯒꯅꯤ꯫ ꯗꯣꯛꯇꯔꯁꯤꯡꯅ ꯃꯊꯧ ꯇꯧꯕꯗ ꯃꯃꯥꯡꯗ ꯁꯣꯛꯄ ꯑꯃꯗꯤ ꯑꯦꯝꯕꯨꯂꯦꯟꯁ ꯊꯨꯒꯥꯏꯕꯒꯤ ꯊꯧꯗꯣꯛ ꯂꯩꯈ꯭ꯔꯦ꯫ ꯃꯇꯨꯡꯗ ꯑꯁꯤꯒꯨꯝꯕ ꯊꯧꯗꯣꯛ ꯑꯁꯤ ꯊꯣꯛꯍꯟꯕꯤꯒꯅꯨ ꯍꯥꯏꯈꯤ꯫ ꯖꯦꯅꯤꯝꯁꯇ ꯊꯕꯛ ꯇꯧꯖꯔꯤꯕ ꯗꯣꯛꯇꯔꯁꯤꯡ, ꯅꯔꯁꯁꯤꯡ, ꯑꯗꯒꯤ ꯇꯦꯛꯅꯤꯁꯤꯌꯥꯟꯁꯤꯡ ꯑꯁꯤꯅ, ꯑꯗꯒꯤ ꯂꯦꯕ ꯑꯦꯇꯦꯟꯗꯦꯟ, ꯏꯚꯟ ꯁ꯭ꯋꯤꯄꯔ ꯐꯥꯎꯗ, ꯋꯥꯔꯗ ꯑꯦꯇꯦꯟꯗꯦꯟ ꯐꯥꯎꯗ ꯑꯩꯈꯣꯏꯅ ꯑꯥꯏ ꯀꯥꯔꯗꯁꯤ ꯄꯨꯊꯣꯛꯆꯕ ꯃꯇꯝꯗ, ꯑꯩꯈꯣꯏꯕꯨ ꯆꯠꯊꯣꯛ ꯆꯠꯁꯤꯟ ꯇꯧꯕꯁꯤꯗ ꯑꯄꯟꯕ ꯄꯤꯕꯤꯒꯅꯨ ꯍꯥꯏꯅ ꯑꯩꯅ ꯑꯩꯈꯣꯏꯒꯤ ꯃꯅꯤꯄꯨꯔꯒꯤ ꯅꯨꯡꯁꯤꯖꯔꯕ, ꯏꯀꯥꯏ ꯈꯨꯝꯅꯖꯔꯕ ꯄ꯭ꯔꯖꯥꯁꯤꯡꯗ ꯑꯄꯤꯜ ꯇꯧꯖꯅꯤꯡꯏ꯫ ꯇꯦꯔꯥ ꯁꯥꯄꯝ ꯂꯩꯔꯛꯇꯒꯤ RK ꯇꯝꯐꯥꯁꯅꯥꯒꯤ ꯑꯅꯥꯕ ꯌꯦꯡꯅꯅꯕ ꯖꯦꯅꯤꯝꯁꯀꯤ ꯑꯈꯟꯅꯕ ꯗꯣꯛꯇꯔ ꯀꯥꯡꯕꯨ ꯑꯃꯅ ꯍꯌꯦꯡ ꯑꯌꯨꯛ ꯃꯌꯨꯝꯗꯒꯤ ꯍꯣꯁꯄꯤꯇꯥꯜꯗ ꯄꯨꯔꯒꯅꯤ꯫ ꯏꯃꯨꯡ ꯃꯅꯨꯡꯅ ꯖꯦꯅꯤꯝꯁ ꯍꯣꯁꯄꯤꯇꯥꯜꯅ ꯑꯅꯥ ꯂꯥꯌꯦꯡꯒꯤ ꯊꯕꯛ ꯊꯧꯔꯝ ꯄꯨꯝꯅꯃꯛꯇ ꯂꯦꯝꯅ ꯄꯥꯡꯊꯣꯛꯀꯅꯤ ꯍꯥꯏꯅ ꯊꯕꯛ ꯂꯧꯈꯠꯂꯛꯄꯕꯨ ꯑꯄꯦꯟꯕ ꯑꯃꯗꯤ ꯅꯨꯡꯉꯥꯏꯕ ꯐꯣꯡꯗꯣꯔꯛꯂꯤ꯫ ꯖꯦꯅꯤꯝꯁꯀꯤ ꯃꯥꯏꯀꯩꯗꯒꯤꯁꯨ ꯑꯉꯝꯕ ꯊꯥꯛꯇ ꯇꯝꯐꯥꯁꯅꯥꯒꯤ ꯑꯅꯥꯕ ꯂꯥꯌꯦꯡꯒꯅꯤ ꯍꯥꯏꯔꯤ꯫ ꯖꯦꯅꯤꯝꯁꯀꯤ ꯁꯦꯀ꯭ꯌꯨꯔꯤꯇꯤ ꯒꯥꯔꯗ ꯂꯧꯅꯕꯅꯤ ꯍꯥꯏꯗꯨꯅ ꯎꯔꯤꯄꯣꯛ ꯇꯣꯔꯣꯡꯕꯝ ꯂꯩꯀꯥꯏꯗ ꯂꯩꯕ ꯁꯅꯥ ꯁꯦꯀ꯭ꯌꯨꯔꯤꯇꯤ ꯁꯔꯚꯤꯁꯅ ꯄꯥꯎꯆꯦꯁꯤꯡꯒꯤ ꯈꯨꯠꯊꯥꯡꯗ ꯊꯕꯛ ꯀꯧꯔꯤ ꯍꯥꯏꯅ ꯏꯄꯥꯛꯀꯤ ꯆꯤꯌꯔꯃꯦꯟꯒꯤ ꯆꯦꯔꯣꯜ ꯑꯃꯅ ꯈꯪꯍꯜꯂꯛꯂꯤ꯫ ꯐꯤꯕꯝꯁꯤꯗ ꯖꯦꯅꯤꯝꯁꯀꯤ ꯑꯣꯊꯣꯔꯤꯇꯤꯅ ꯇꯨꯃꯤꯟꯅ ꯌꯦꯡꯗꯨꯅ ꯂꯩꯕ ꯂꯥꯟꯒꯅꯤ꯫ ꯖꯦꯅꯤꯝꯁꯀꯤ ꯁꯦꯀ꯭ꯌꯨꯔꯤꯇꯤ ꯒꯥꯔꯗ ꯑꯃꯗꯤ ꯋꯥꯔꯗ ꯑꯦꯇꯦꯟꯗꯦꯟꯠꯀꯤꯗꯃꯛꯇ ꯑꯦꯖꯦꯟꯁꯤ ꯑꯃꯗꯤ ꯐꯥꯔꯝ ꯈꯟꯕꯒꯤ ꯇꯧꯈꯤꯕ ꯇꯦꯟꯗꯔ ꯑꯗꯨ ꯅꯤꯌꯝ ꯆꯨꯝꯅ ꯃꯇꯤꯛ ꯆꯥꯕ ꯑꯦꯖꯦꯟꯁꯤ ꯈꯟꯕꯒ ꯂꯣꯏꯅꯅ ꯍꯟꯊꯕ ꯔꯦꯠꯇ ꯊꯥꯗꯔꯛꯄ ꯑꯦꯖꯦꯟꯁꯤꯁꯤꯡ ꯈꯟꯗꯅꯕ ꯆꯦꯔꯣꯜ ꯑꯁꯤꯅ ꯍꯥꯏꯔꯤ꯫ ꯍꯧꯖꯤꯛ ꯄꯥꯎꯒꯤ ꯃꯔꯛꯇ ꯑꯇꯦꯟꯕ ꯕ꯭ꯔꯦꯛ ꯑꯃꯇꯪ ꯂꯧꯃꯤꯟꯅꯁꯤ꯫ Unique Education, admission open. 3 months SA1 foundation course for CBSE class 9 and 10. 5 months foundation course for CBSE class 11 and 12 science. Vacation course for Navodaya, Sainik and Outsiders CBSE school students. 3 months advanced course for CBSE class 11 science. Girls hostel at the same block. Second State Level General Ability Test, organized by the Cluster of Gentlemen from class 8 to 10. First prize rupees 5,000, second prize rupees 3,000, third prize rupees 2,000, 4 to 10 position holders rupees 1,000 each. Forms available at the given stationery. Objective and multiple choice type question. Application fee rupees 100 per applicant. Last date of form submission on 18th May 2016. Competition on 22nd May 2016. ꯖꯣꯂꯤꯞ 100% natural syrup ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ ꯑꯣꯖꯥ ꯄꯦꯟ ꯔꯤꯂꯤꯐ ꯑꯣꯏꯟꯃꯦꯟ꯫ ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯑꯃꯨꯛ ꯍꯟꯅ ꯇꯔꯥꯝꯅ ꯑꯣꯛꯆꯔꯤ꯫ IFCDꯒꯤ ꯑꯦꯗꯤꯁꯅꯦꯜ ꯆꯤꯐ ꯏꯟꯖꯤꯅꯤꯌꯔ ꯑꯣꯏꯔꯝꯕ ꯁꯒꯣꯜꯕꯜ ꯃꯣꯏꯔꯥꯡ ꯂꯩꯔꯛꯇ ꯂꯩꯕ ꯑꯈꯥꯝ ꯅꯤꯂꯃꯅꯤꯒꯤ ꯌꯨꯝꯒꯤ ꯊꯣꯡꯒꯥꯜ ꯃꯌꯥꯗ ꯍꯦꯟ ꯒ꯭ꯔꯦꯅꯦꯗ ꯑꯃ ꯂꯩꯔꯝꯂꯦ꯫ ꯄꯨꯂꯤꯁꯅ ꯑꯁꯣꯏ ꯑꯉꯥꯝ ꯌꯥꯎꯗꯅ ꯂꯧꯈꯠꯈ꯭ꯔꯦ꯫ ꯕꯣꯝ ꯑꯗꯨꯒ ꯄꯨꯟꯅ ꯂꯩꯔꯝꯕ ꯆꯦ ꯑꯃꯗ "ꯅꯣꯡꯃꯥꯏꯊꯦꯝ ꯖꯌꯟꯇ, Chief Medical Officer of Thoubal, your life is danger" ꯍꯥꯏꯅ ꯏꯔꯝꯃꯤ ꯍꯥꯏꯔꯤ꯫ ꯑꯈꯥꯝ ꯅꯤꯂꯃꯅꯤꯒꯤ ꯃꯅꯥꯛꯇ ꯖꯌꯟꯇꯒꯤ ꯌꯨꯝ ꯂꯩ ꯍꯥꯏꯔꯤ꯫ ꯅꯧꯅ ꯋꯥꯔꯛꯁ ꯃꯤꯅꯤꯁꯇꯔ ꯑꯣꯏꯔꯛꯂꯕ KSH ꯕꯤꯔꯦꯟꯅ ꯃꯤꯌꯥꯝꯅ ꯂꯝꯕꯤ ꯁꯦꯝꯕꯤꯗꯦ ꯍꯥꯏꯗꯨꯅ ꯂꯝꯕꯤ ꯊꯤꯡꯕ, ꯂꯝꯕꯤ ꯇꯧꯈꯥꯏꯕꯒꯤ ꯊꯕꯛ ꯇꯧꯕꯒꯤ ꯃꯍꯨꯠꯇ ꯃꯍꯥꯛ ꯃꯁꯥꯗ ꯂꯝꯕꯤ ꯁꯦꯝꯕꯤꯅꯕ ꯄꯥꯎ ꯐꯥꯎꯕꯤꯔꯛꯎ ꯍꯥꯏꯅ ꯃꯤꯗꯤꯌꯥꯗ ꯐꯣꯡꯗꯣꯛꯂꯕꯁꯨ, ꯏꯔꯤꯜꯕꯨꯡꯗꯒꯤ ꯎꯔꯨꯞ ꯐꯥꯎꯕꯒꯤ ꯂꯝꯕꯤ ꯁꯦꯝꯕꯤꯅꯕ ꯀꯌꯥꯔꯛ ꯍꯟꯅ ꯍꯥꯏꯈ꯭ꯔꯕꯁꯨ ꯍꯟꯅ ꯐꯥꯎꯕ ꯌꯦꯡꯕꯤꯗ꯭ꯔꯦ ꯍꯥꯏꯔꯤ꯫ 2004, 2005ꯗ PMGSYꯒꯤ ꯃꯈꯥꯗ ꯏꯔꯤꯜꯕꯨꯡ ꯊꯣꯡꯗꯒꯤ ꯎꯔꯨꯞ ꯐꯥꯎꯕꯒꯤ ꯂꯝꯕꯤ ꯁꯦꯝꯈꯤꯕꯗ ꯑꯁꯣꯏꯕ ꯑꯔꯥꯟꯕ ꯀꯌꯥ ꯌꯥꯎꯈꯤꯕꯅ ꯅꯣꯡ ꯆꯨꯕꯗ ꯏꯁꯤꯡ ꯇꯨꯡꯁꯤꯟꯕ ꯑꯃꯗꯤ ꯂꯝꯕꯤꯒꯤ ꯃꯐꯝ ꯀꯌꯥꯗ ꯀꯥꯏꯔꯛꯄꯗꯒꯤ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡꯆꯥꯗ꯭ꯔꯦ ꯍꯥꯏꯔꯤ꯫ ꯂꯝꯕꯤ ꯑꯁꯤꯒꯤ ꯅꯥꯛ ꯌꯦꯠꯇ ꯂꯩꯔꯤꯕ ꯃꯤꯑꯣꯏ ꯀꯌꯥꯅ MI ꯈꯥꯟꯒ ꯂꯣꯏꯅꯅ ꯑꯁꯪꯕ ꯁꯦꯟꯐꯝ ꯄꯨꯊꯣꯛꯅꯗꯨꯅ ꯂꯝꯕꯤ ꯁꯦꯝꯖꯤꯟꯈ꯭ꯔꯦ ꯍꯥꯏꯔꯤ꯫ ꯏꯃꯨꯡ ꯕꯖꯥꯔꯗꯒꯤꯅ ꯎꯔꯨꯞ ꯂꯤꯇꯥꯟ ꯃꯈꯣꯡ ꯐꯥꯎꯕ ꯆꯠꯄ ꯌꯥꯗ꯭ꯔꯤꯕ ꯂꯝꯕꯤ ꯑꯁꯤ ꯉꯁꯤ ꯇꯥꯡ 5ꯗꯒꯤ ꯁꯦꯝꯖꯤꯟꯕ ꯍꯧꯖꯕꯅꯤ꯫ ꯂꯝꯕꯤ ꯑꯁꯤ ꯅꯨꯃꯤꯠ 10ꯅꯤꯃꯨꯛ ꯆꯪꯒꯅꯤ꯫ ꯑꯍꯥꯟꯕꯒꯤ ꯔꯥꯎꯟꯗ ꯄꯣꯠꯍꯣꯜ ꯃꯦꯟꯕ ꯑꯃꯗꯤ ꯆꯠꯄ ꯌꯥꯗ꯭ꯔꯤꯕ ꯏꯁꯤꯡ ꯇꯨꯡꯁꯤꯜꯂꯤꯕ ꯃꯐꯝꯁꯤꯡ ꯑꯁꯤ ꯂꯦꯚꯦꯂꯤꯡ ꯇꯧꯅꯕ ꯍꯣꯠꯅꯒꯅꯤ꯫ ꯉꯁꯤꯗꯒꯤ ꯁꯦꯝꯖꯕ ꯍꯧꯖꯕꯅꯤ꯫ ꯍꯥꯏꯔꯤꯕ ꯂꯝꯕꯤ ꯑꯁꯤ ꯅꯨꯃꯤꯠ 10ꯅꯤꯃꯨꯛ ꯆꯪꯒꯅꯤ꯫ ꯃ꯭ꯌꯥꯟꯃꯥꯔꯒꯤ ꯋꯨꯛꯁꯨ ꯍꯥꯏꯕ ꯈꯨꯜ ꯃꯅꯥꯛꯇ ꯃꯩꯇꯩ ꯄꯥꯡꯒꯜ ꯑꯅꯤ ꯁꯤꯗꯨꯅ ꯂꯩꯔꯝꯂꯦ ꯍꯥꯏꯔꯤ꯫ ꯃꯈꯣꯏ ꯑꯅꯤꯒꯤ ꯃꯁꯥꯗ ꯅꯣꯡꯃꯩꯅ ꯄꯥꯟꯕꯒꯤ ꯗꯥꯛꯐꯝ ꯂꯩꯔꯝꯃꯤ ꯍꯥꯏꯔꯤ꯫ ꯃꯈꯣꯏ ꯑꯅꯤ ꯆꯍꯤ 20 ꯑꯃꯗꯤ ꯆꯍꯤ 30 ꯔꯣꯝꯒꯤ ꯂꯦꯡ ꯑꯣꯏꯒꯅꯤ꯫ ꯍꯧꯖꯤꯛ ꯐꯥꯎꯕ ꯃꯁꯛ ꯃꯃꯤꯡ ꯈꯪꯕ ꯉꯝꯗ꯭ꯔꯤ ꯍꯥꯏꯔꯤ꯫ ꯄꯥꯡꯒꯩꯒꯤ ꯍꯧꯇꯥꯜꯗ ꯅꯧꯅ ꯁꯥꯕ ꯃꯜꯇꯤꯄꯔꯄꯁ ꯀꯝꯃ꯭ꯌꯨꯅꯤꯇꯤ ꯍꯣꯜ ꯑꯃꯗꯤ ꯏꯕꯨꯙꯧ ꯏꯕꯦꯟꯙꯧꯒꯤ ꯅꯧꯅ ꯁꯥꯕ ꯁꯪꯂꯦꯜ ꯈꯨꯔꯥꯏ ꯀꯦꯟꯗ꯭ꯔꯒꯤ MLA NG ꯕꯤꯖꯣꯏꯅ ꯁꯪꯒꯥꯈ꯭ꯔꯦ꯫ ꯏꯕꯨꯙꯧ ꯅꯣꯡꯗꯥ ꯂꯥꯏꯔꯦꯟ ꯄꯥꯈꯪꯕ ꯑꯃꯗꯤ ꯏꯕꯦꯟꯙꯧ ꯂꯥꯏꯁꯅꯥ ꯊꯧꯒꯜ ꯂꯨꯞ ꯍꯥꯎꯇꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯍꯥꯟꯅꯒꯤ IGP ꯃꯪꯂꯦꯝꯖꯥꯎ ꯌꯥꯎꯅ ꯃꯤꯑꯣꯏ ꯀꯌꯥꯅ ꯁꯔꯨꯛ ꯌꯥꯈꯤ꯫ MLA ꯕꯤꯖꯣꯏꯅ ꯅꯨꯡꯁꯤ ꯆꯥꯟꯅꯅ ꯂꯩꯃꯤꯟꯅꯔꯕ ꯃꯇꯝꯗ ꯆꯥꯎꯈꯠꯄ ꯁꯃꯥꯖ ꯑꯃ ꯄꯨꯔꯛꯄ ꯉꯝꯒꯅꯤ꯫ ꯉꯁꯤ ꯁꯪꯒꯥꯔꯕ ꯀꯝꯃ꯭ꯌꯨꯅꯤꯇꯤ ꯍꯣꯜ ꯑꯁꯤ ꯇꯨꯡ ꯀꯣꯏꯅ ꯆꯠꯅꯅꯕ ꯍꯣꯠꯅꯍꯟꯅꯤꯡꯏ ꯍꯥꯏꯈꯤ꯫ ꯍ꯭ꯌꯨꯃꯦꯟ ꯀꯦꯄꯤꯇꯦꯜ ꯍꯥꯏꯅ ꯉꯥꯡꯉꯤꯁꯦ, ꯍ꯭ꯌꯨꯃꯦꯟ ꯀꯦꯄꯤꯇꯦꯜ ꯍꯥꯏꯕꯗꯤ ꯏꯃꯥ ꯏꯕꯦꯟꯁꯤꯡꯒꯤ ꯑꯣꯏꯅ ꯁꯦꯜꯐ ꯍꯦꯜꯞ ꯍꯥꯏꯗꯨꯅꯤ꯫ ꯄꯩꯁꯥꯗ ꯍꯥꯏꯔꯒ ꯁꯦꯜꯐ ꯍꯦꯜꯞ꯫ ꯁꯦꯜꯐ ꯍꯦꯜꯞ ꯂꯩꯔꯗꯤ ꯑꯩꯈꯣꯏ ꯁꯦꯟꯗꯣꯏ ꯇꯥꯟꯕ ꯐꯪꯅꯕ ꯍꯣꯠꯅꯕ ꯌꯥꯏ꯫ ꯑꯗꯨꯒ ꯑꯩꯈꯣꯏ ꯀꯩꯅꯣꯁꯨ ꯁꯦꯟꯗꯣꯡ ꯇꯥꯟꯅꯕꯁꯨ ꯍꯣꯠꯅꯕ ꯌꯥꯏ꯫ ꯑꯗꯣ ꯁꯦꯜꯍꯦꯞ ꯂꯩꯇ꯭ꯔꯗꯤ ꯌꯥꯔꯣꯏꯕ꯫ ꯁꯨꯃꯥꯏꯅ ꯇꯧꯗꯅ ꯃꯤꯑꯣꯏꯕꯗ ꯍ꯭ꯌꯨꯃꯦꯟ ꯀꯦꯄꯤꯇꯦꯜ ꯑꯁꯤ ꯑꯐꯕ ꯃꯤ ꯑꯃ ꯍꯥꯏꯔꯤꯕ ꯃꯤꯗꯨꯗꯒꯤ ꯇꯣꯉꯥꯟ ꯇꯣꯉꯥꯟꯕ ꯃꯑꯣꯡꯗ ꯑꯐꯕ ꯀꯌꯥ ꯑꯃ ꯄꯨꯊꯣꯛꯄ ꯌꯥꯕ ꯁꯃꯥꯖꯁꯤꯗ ꯑꯗꯨꯒꯤ ꯋꯥꯈꯜꯂꯣꯟꯗꯨ ꯑꯩꯈꯣꯏ ꯇꯤꯟꯅꯕ, ꯁꯃꯥꯖꯒ ꯇꯤꯟꯅꯕ ꯍꯥꯏꯁꯦ ꯈ꯭ꯋꯥꯏꯗꯒꯤ ꯃꯔꯨ ꯑꯣꯏꯕ, one of the most important components of education ꯑꯣꯏ꯫ ꯄꯣꯡ ꯂꯝꯕꯤ ꯍꯥꯡꯗꯣꯛꯍꯟꯅꯕ ꯃꯤꯌꯥꯝꯅ ꯈꯣꯡꯖꯪ ꯆꯪꯁꯤꯜꯂꯤꯉꯩ ꯆꯔꯛꯇ ꯂꯝꯕꯤ ꯑꯁꯤ ꯃꯄꯨꯡ ꯐꯥꯅ ꯊꯤꯡꯖꯤꯟꯗꯨꯅ ꯖꯦꯅꯤꯝꯁꯀꯤ ꯇ꯭ꯔꯣꯃꯥ ꯁꯦꯟꯇꯔ ꯑꯃ ꯁꯥꯅꯅꯕ ꯊꯕꯛ ꯄꯥꯏꯈꯠꯂꯛꯂꯤꯕ ꯑꯁꯤꯅ ꯄ꯭ꯔꯖꯥꯁꯤꯡꯗ ꯍꯦꯟꯅ ꯈꯣꯏꯁꯥꯎꯅꯍꯜꯂꯦ ꯍꯥꯏꯅ ꯂꯝꯕꯤ ꯑꯁꯤꯒꯤ ꯃꯇꯥꯡꯗ ꯁꯦꯝꯈꯤꯕ JACꯒꯤ ꯀꯟꯚꯦꯅꯔ M ꯇꯣꯝꯕꯅ ꯐꯣꯡꯗꯣꯛꯈ꯭ꯔꯦ꯫ ꯈꯨꯔꯥꯏ ꯀꯦꯟꯗ꯭ꯔꯒꯤ MLA NG ꯕꯤꯖꯣꯏꯅ ꯀꯦꯟꯗ꯭ꯔ ꯑꯁꯤꯒꯤ ꯃꯤꯌꯥꯝꯒꯤ ꯈꯜꯂꯒ ꯂꯧꯒꯗꯕ ꯊꯧꯗꯥꯡ ꯑꯗꯨ ꯂꯧꯔꯛꯇꯕꯗꯒꯤ ꯄ꯭ꯔꯖꯥꯁꯤꯡ ꯄꯦꯟꯅꯗ꯭ꯔꯦ꯫ ꯖꯦꯅꯤꯝꯁꯀꯤ ꯆꯤꯌꯔꯃꯦꯟꯁꯨ ꯑꯣꯏꯔꯤꯕ ꯑꯣꯀ꯭ꯔꯝ ꯏꯕꯣꯕꯤꯅ ꯆꯠꯊꯔꯤꯕ ꯊꯧꯑꯣꯡ ꯑꯁꯤ ꯂꯨꯆꯤꯡꯕ ꯑꯃꯒꯤ ꯆꯠꯀꯗꯕ ꯃꯑꯣꯡ ꯃꯇꯧ ꯅꯠꯇꯦ, ꯄ꯭ꯔꯖꯥꯁꯤꯡꯒꯤ ꯋꯥꯀꯠ ꯇꯥꯕꯤꯕ ꯆꯨꯝꯒꯅꯤ ꯍꯥꯏꯈꯤ꯫ ꯄ꯭ꯔꯖꯥꯒꯤ ꯁꯦꯕꯥ ꯇꯧꯒꯦ ꯍꯥꯏꯔꯒꯗꯤ ꯚꯣꯠ ꯄꯤꯕ ꯄꯤꯗꯕ ꯍꯥꯏꯕꯁꯤꯗꯤ ꯇꯁꯦꯡꯅ ꯚꯣꯠ ꯐꯪꯒꯦꯔꯥ ꯐꯪꯉꯣꯏꯔꯥ ꯄ꯭ꯔꯖꯥꯒꯤ ꯁꯦꯕꯥ ꯇꯧꯒꯦꯗꯤ ꯀꯠꯊꯣꯛꯄ ꯍꯥꯏꯕꯅꯤ꯫ ꯃꯈꯣꯏꯗꯤ ꯀꯠꯊꯣꯛꯄ ꯅꯠꯇꯦ, ꯃꯁꯥꯒꯤ ꯑꯣꯏꯖꯕ ꯊꯤꯕꯅꯤ꯫ ꯑꯁꯤꯒꯨꯝꯕ MLAꯁꯤꯡꯅ ꯄ꯭ꯔꯖꯥ ꯎꯠꯁꯥꯏꯕꯁꯦ ꯃꯁꯤꯒꯤ ꯊꯕꯛꯁꯦ ꯇꯧꯕꯤꯒꯅꯨ꯫ ꯄ꯭ꯔꯤꯊꯤꯕꯤꯗ ꯐꯥꯎꯔꯕ ꯃꯍꯥꯠꯃ ꯒꯥꯟꯙꯤ ꯃꯁꯥꯒꯤ ꯈꯨꯗꯩ ꯑꯃꯠꯇꯅ ꯇꯁꯦꯡꯅ ꯃꯌꯥꯝꯒꯤ ꯁꯦꯕꯥ ꯇꯧꯒꯦ ꯍꯥꯏꯕ ꯇꯁꯦꯡꯅ ꯇꯣꯉꯥꯟꯕꯅꯤ꯫ ꯃꯈꯣꯏꯗꯤ ꯃꯅꯤꯄꯨꯔꯗ ꯂꯩꯔꯤꯕ MLAꯁꯤꯡꯁꯤꯗꯤ ꯁꯦꯕꯥ ꯇꯧꯕ ꯅꯠꯇꯦ, ꯃꯁꯥꯒꯤ ꯀꯔꯕꯥꯔ ꯇꯧꯕꯅꯤ꯫ ꯑꯩꯈꯣꯏ ꯇꯁꯦꯡꯅ ꯍꯥꯏꯔꯕꯗ ꯎꯄꯥꯏ ꯂꯩꯇꯦ, ꯅꯨꯡꯒ ꯌꯦꯔꯨꯝ ꯀꯥꯎꯅꯕꯅꯤ꯫ ꯑꯩꯈꯣꯏꯅ ꯇꯁꯦꯡꯅ ꯍꯥꯏꯔꯕꯗ ꯑꯩꯈꯣꯏ ꯍꯧꯖꯤꯛ ꯍꯧꯖꯤꯛ ꯄꯥꯝꯖꯕ ꯍꯥꯏꯔꯒꯗꯤ ꯀꯣꯔꯠꯇ ꯀꯦꯁ ꯑꯃ ꯑꯩꯈꯣꯏ ꯇꯧꯖꯈ꯭ꯔꯦ꯫ ꯑꯗꯨꯒ ꯍꯥꯏꯅ ꯂꯣꯏꯅ ꯂꯣꯏꯅꯅ ꯃꯅꯤꯄꯨꯔꯗ ꯂꯩꯔꯤꯕ ꯄ꯭ꯔꯖꯥꯁꯤꯡ, ꯑꯣꯔꯒꯅꯥꯏꯖꯦꯁꯟ ꯈꯨꯗꯤꯡꯃꯛꯅꯁꯨ ꯑꯩꯈꯣꯏꯒꯤ ꯀꯩꯅꯣꯁꯤꯗ ꯁꯧꯒꯠꯄꯤꯌꯨ, ꯃꯇꯦꯡ ꯄꯥꯡꯕꯤꯌꯨ꯫ ꯆꯠꯈꯤꯕ ꯇꯥꯡ 11ꯗ ꯅꯨꯡꯒꯩ ꯃꯩꯇꯩ ꯈꯨꯜꯒꯤ ꯃꯌꯥꯏ ꯂꯩꯀꯥꯏꯗ ꯂꯩꯕ ꯃꯩꯔꯥꯁꯪꯗ ꯁꯛꯈꯪꯗꯕ ꯃꯤꯑꯣꯏ ꯑꯍꯨꯝꯅ ꯅꯣꯡꯃꯩ ꯀꯥꯞꯁꯤꯟꯗꯨꯅ ꯃꯍꯩꯔꯣꯏ ꯌꯥꯎꯅ ꯃꯤꯑꯣꯏ 14 ꯑꯁꯣꯛ ꯑꯄꯟ ꯅꯪꯍꯟꯈꯤꯕ ꯊꯧꯗꯣꯛ ꯑꯗꯨꯗ ꯆꯦꯟꯅꯕ ꯃꯤꯑꯣꯏꯁꯤꯡ ꯁꯔꯀꯥꯔ ꯑꯁꯤꯅ ꯐꯥꯗꯨꯅ ꯃꯇꯤꯛ ꯆꯥꯕ ꯆꯩꯔꯥꯛ ꯄꯤꯗ꯭ꯔꯕꯗꯤ ꯈꯣꯡꯖꯪ ꯀꯌꯥ ꯆꯪꯁꯤꯟꯕ ꯍꯧꯔꯒꯅꯤ ꯍꯥꯏꯅ ꯊꯧꯗꯣꯛ ꯑꯗꯨꯒꯤ ꯃꯇꯥꯡꯗ ꯁꯦꯝꯈꯤꯕ JACꯅ ꯈꯪꯍꯜꯂꯛꯂꯤ꯫ ꯍꯧꯖꯤꯛ ꯑꯃꯨꯛꯀꯁꯨ ꯍꯟꯅ ꯑꯇꯦꯟꯕ ꯕ꯭ꯔꯦꯛ ꯑꯃꯇꯪ ꯂꯧꯃꯤꯟꯅꯈꯤꯁꯤ꯫ Delightful cupcakes with creamy vanilla filling. From Venky's, the cake specialist. A magic mix of chocolate and vanilla marble cakes from Venky's, the cake specialist. ꯏꯝꯐꯥꯜ ꯏꯁ꯭ꯠ, ꯋꯦꯁ꯭ꯠ ꯑꯃꯁꯨꯡ ꯕꯤꯁꯅꯨꯄꯨꯔ ꯗꯤꯁꯇ꯭ꯔꯤꯛꯀꯤ ꯑꯣꯏꯅ ꯃꯅꯤꯄꯨꯔ ꯒꯚꯔꯟꯃꯦꯟꯠꯀꯤ ꯔꯦꯒꯨꯂꯔ ꯑꯦꯝꯄ꯭ꯂꯣꯌꯤꯁꯤꯡꯗ ꯁꯔꯚꯤꯁ ꯂꯣꯟ ꯂꯧꯕꯒꯤ ꯈꯨꯗꯣꯡꯆꯥꯕ ꯄꯤꯖꯔꯤ꯫ ꯑꯊꯨꯕ ꯃꯇꯝꯗ ꯑꯃꯗꯤ ꯑꯔꯥꯏꯕ ꯃꯑꯣꯡꯗ ꯂꯧꯕꯤꯕ ꯌꯥꯒꯅꯤ꯫ ꯍꯦꯟꯅ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, Imphal Finance Cooperative Thrift and Credit Society Limited, Head Office, Loklaobung, Branch Offices, Paona International Market and Bishnupur Bazar, Bishnupur. Combined tutorials for CBSE, admission open, second batch class 12, 5 months foundation course, second batch class 9 and 10, 6 months foundation course, class start 5th May. Second batch class 11, 5 months foundation course, class starting from 16th June. Class 9, 10 and 12, 2 months vacation course for Navodaya, Sainik and outsiders, class starting from 2nd May. Please contact Combined Tutorials Office, Sagolband Moirang Leiruk Machin Bus Parking, Imphal. Wanted some electronics mechanics for repairing STB set-top boxes at different places: Bishnupur, Thoubal, Kangpokpi, Imphal West, Imphal East. Willing electronics or mechanics may contact Secretary, ISTV Network. ꯑꯃꯨꯛꯀꯁꯨ ꯍꯟꯅ ꯇꯔꯥꯝꯅ ꯑꯣꯛꯆꯔꯤ꯫ ꯃꯦꯒꯤ ꯇꯥꯡ 3ꯒꯤ ꯑꯌꯨꯛ ꯄꯨꯡ 11 ꯇꯥꯕ ꯃꯇꯝꯗ ꯑꯣꯏꯅꯥꯝ ꯖꯤꯠ ꯀꯧꯕ ꯆꯍꯤ 35ꯔꯣꯝ ꯁꯨꯔꯕ ꯁꯦꯒꯥ ꯔꯣꯗ ꯇꯥꯈꯦꯜꯂꯝꯕꯝ ꯂꯩꯀꯥꯏꯗꯒꯤ ꯃꯤꯑꯣꯏ ꯑꯃ ꯑꯣꯇꯣ ꯔꯤꯛꯁꯣ MN0AB 3280 ꯊꯧꯔꯒ ꯃꯌꯨꯝꯗꯒꯤ ꯆꯠꯈꯤꯕꯗꯒꯤ ꯊꯤꯕ ꯈꯪꯗ꯭ꯔꯦ ꯍꯥꯏꯔꯤ꯫ ꯃꯍꯥꯛ ꯐꯤꯠ 5 ꯏꯟꯆꯤ 7ꯂꯣꯝ ꯋꯥꯡꯉꯤ, ꯀꯣꯂꯩ ꯀꯨꯆꯨꯅꯤ, ꯃꯁꯥ ꯄꯥꯏ, ꯑꯃꯨꯕ ꯃꯆꯨꯒꯤ ꯈꯣꯡꯒ꯭ꯔꯥꯎ ꯑꯁꯥꯡꯕ ꯑꯃ ꯁꯦꯠꯈꯤ, ꯇꯤ ꯁꯔꯠ ꯑꯃꯨꯕ ꯑꯃ ꯂꯤꯠꯈꯤ꯫ ꯀꯅꯥꯒꯨꯝꯕꯁꯤꯡꯅ ꯃꯍꯥꯛꯄꯨ ꯊꯦꯡꯅꯕꯤꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯃꯣꯕꯥꯏꯜ ꯅꯝꯕꯔ 9862902335ꯇ ꯄꯥꯎ ꯄꯤꯕꯤꯌꯨ ꯍꯥꯏꯔꯤ꯫ ꯉꯔꯥꯡ ꯅꯨꯃꯤꯗꯥꯡ ꯄꯨꯡ 7 ꯈꯔ ꯍꯦꯜꯂꯛꯄ ꯃꯇꯝꯗ ꯅꯦꯁꯅꯦꯜ ꯍꯥꯏꯋꯦ 37ꯀꯤ ꯑꯣꯏꯅꯥꯝꯂꯣꯡ ꯚꯤꯂꯦꯖꯇ ꯇ꯭ꯔꯛꯁꯤꯡ ꯁ꯭ꯀꯣꯔꯠ ꯇꯧꯗꯨꯅ ꯂꯥꯛꯄ ꯒꯥꯔꯤ ꯑꯃꯅ ꯅꯍꯥ ꯑꯃ ꯇꯛꯄꯗ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨꯗꯤ ꯗꯤꯁꯤꯡꯅꯥꯡ, ꯆꯍꯤ 28, ꯑꯄꯣꯛꯄ ꯒꯥꯏꯄꯨꯡꯕꯥꯡ ꯀꯧꯏ, ꯑꯣꯏꯅꯥꯝꯂꯣꯡ ꯚꯤꯂꯦꯖꯇꯒꯤꯅꯤ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯉꯁꯤ ꯑꯌꯨꯛ ꯄꯨꯡ 6ꯇꯒꯤ ꯅꯦꯁꯅꯦꯜ ꯍꯥꯏꯋꯦ 37ꯇ ꯄꯨꯡ 48ꯒꯤ ꯕꯟ ꯆꯠꯊꯈ꯭ꯔꯦ꯫ ꯃꯔꯥꯜ ꯂꯩꯕ ꯃꯤꯑꯣꯏꯁꯤꯡ ꯗꯟꯗꯤ ꯄꯤꯕꯒ ꯂꯣꯏꯅꯅ ꯂꯩꯈꯤꯗ꯭ꯔꯕ ꯏꯃꯨꯡ ꯃꯅꯨꯡꯗ ꯁꯔꯀꯥꯔꯒꯤ ꯃꯥꯏꯀꯩꯗꯒꯤ ꯑꯦꯛꯁ ꯒ꯭ꯔꯦꯁꯤꯌꯥ ꯄꯤꯒꯗꯕꯅꯤ ꯍꯥꯏꯅ ꯗꯥꯕꯤ ꯇꯧꯔꯤ꯫ ꯌꯦꯜꯍꯧꯃꯤ ꯀꯟꯁꯤ ꯍꯥꯏꯔꯕꯗꯤ ꯏ ꯃꯁꯦꯜꯒꯤ ꯃꯔꯛꯇ ꯂꯥꯟꯗꯥꯕ ꯑꯃꯁꯨꯡ ꯏ ꯃꯁꯦꯜ ꯍꯨꯟꯅꯕ ꯇꯣꯛꯄꯤꯔꯣ ꯍꯥꯏꯅ ꯃꯩꯇꯩ ꯏꯟꯇꯔꯅꯦꯁꯅꯦꯜ ꯁꯤꯚꯤꯛ ꯑꯦꯛꯁꯟ ꯅꯦꯠꯋꯥꯔꯛꯅ ꯊꯥꯗꯣꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯅꯤꯡꯊꯤꯅ ꯈꯟꯊꯃꯤꯟꯅꯔꯕꯗꯤ ꯑꯃꯗꯤ ꯋꯥꯈꯜ ꯇꯥꯃꯤꯟꯅꯔꯕꯗꯤ ꯄ꯭ꯔꯣꯕ꯭ꯂꯦꯝ ꯈꯨꯗꯤꯡꯃꯛꯀꯤ ꯋꯥꯔꯣꯏꯁꯤꯟ ꯄꯨꯔꯛꯄ ꯉꯝꯒꯅꯤ꯫ ꯃꯁꯤꯡ ꯌꯥꯝꯖꯗ꯭ꯔꯕ ꯃꯩꯇꯩꯁꯤꯡ ꯆꯦꯛꯁꯤꯟꯍꯧꯗ꯭ꯔꯕꯗꯤ ꯌꯥꯝꯅ ꯑꯇꯦꯟꯕ ꯃꯇꯝꯒꯤ ꯃꯅꯨꯡꯗ ꯃꯨꯠꯈꯤꯕ ꯌꯥꯕꯒꯤ ꯑꯀꯤꯕ ꯂꯩꯔꯤꯕ ꯐꯨꯔꯨꯞ ꯑꯃꯅꯤ꯫ ꯑꯩꯈꯣꯏ ꯃꯁꯦꯜ ꯅꯨꯡꯁꯤꯅꯕ, ꯂꯤꯡꯖꯦꯜ ꯃꯥꯟꯅꯕ, ꯑꯃꯒ ꯑꯃꯒ ꯁꯧꯒꯠꯅꯕ ꯑꯃꯗꯤ ꯏꯀꯥꯏ ꯈꯨꯝꯅꯕꯒꯤ ꯐꯖꯔꯕ ꯁꯛꯇꯝ ꯑꯗꯨ ꯃꯥꯂꯦꯝꯒꯤ ꯃꯤꯌꯥꯝꯗ ꯈꯪꯍꯟꯅꯕ ꯍꯣꯠꯅꯃꯤꯟꯅꯔꯁꯤ ꯍꯥꯏꯔꯤ꯫ ꯇꯤꯝ 23ꯅ ꯁꯔꯨꯛ ꯌꯥꯗꯨꯅ ꯉꯁꯤꯗꯒꯤ ꯈꯨꯃꯟ ꯂꯝꯄꯥꯛ ꯃꯦꯟ ꯍꯣꯀꯤ ꯁ꯭ꯇꯦꯗꯤꯌꯝꯗ ꯇꯔꯨꯛꯁꯨꯕ Sub Junior National Hockey Championship B Division ꯉꯁꯤꯗꯒꯤ ꯍꯧꯈ꯭ꯔꯦ꯫ ꯉꯁꯤ ꯑꯍꯧꯕ ꯅꯨꯃꯤꯠꯇ ꯃꯨꯝꯕꯥꯏ ꯍꯣꯀꯤ ꯑꯦꯁꯣꯁꯤꯌꯦꯁꯟ ꯑꯃꯗꯤ ꯍꯣꯀꯤ ꯎꯠꯇꯔꯥꯈꯟꯗ ꯒꯣꯜ 2-2 ꯆꯟꯅꯗꯨꯅ ꯗ꯭ꯔꯣ ꯆꯠꯈ꯭ꯔꯦ꯫ ꯑꯅꯤꯁꯨꯕ ꯃꯦꯠꯆꯀꯤ ꯁꯥꯟꯅꯈꯤꯕꯗ ꯍꯣꯀꯤ ꯚꯣꯄꯥꯜꯅ ꯕꯦꯡꯒꯜ ꯍꯣꯀꯤ ꯑꯦꯁꯣꯁꯤꯌꯦꯁꯟꯕꯨ ꯒꯣꯜ 3-2ꯗ ꯃꯥꯏꯊꯤꯕ ꯄꯤꯈ꯭ꯔꯦ꯫ ꯑꯣꯔꯒꯅꯥꯏꯖꯤꯡ ꯀꯃꯤꯇꯤꯅ ꯄꯥꯎꯃꯤꯁꯤꯡꯅ ꯃꯔꯤꯛ ꯆꯨꯝꯕ ꯔꯤꯄꯣꯔꯠ ꯂꯧꯅꯕꯒꯤꯗꯃꯛꯇ ꯃꯤꯗꯤꯌꯥ ꯁꯦꯜ ꯍꯥꯡꯒꯅꯤ ꯍꯥꯏꯕꯒꯤ ꯋꯥꯐꯝꯒꯤ ꯑꯣꯟꯅ ꯇꯩꯅꯕꯗ ꯃꯤꯗꯤꯌꯥ ꯁꯦꯜ ꯍꯥꯡꯗꯕꯗꯒꯤ ꯄꯥꯎꯃꯤꯁꯤꯡꯅ ꯄꯥꯎ ꯂꯧꯅꯕ ꯍꯣꯠꯅꯕꯗ ꯑꯋꯥꯕ ꯃꯥꯌꯣꯛꯅꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ JCILPSꯅ ꯃꯅꯤꯄꯨꯔꯗ ILP ꯆꯠꯅꯍꯟꯅꯕ ꯆꯪꯁꯤꯜꯂꯤꯕ ꯈꯣꯡꯖꯪ ꯑꯁꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯁꯧꯒꯠꯂꯤ ꯍꯥꯏꯅ ꯐꯣꯡꯗꯣꯛꯅꯔꯛꯂꯤ꯫ ꯄ꯭ꯔꯁꯥꯟꯇ ꯃꯤꯁ꯭ꯔꯒꯤ ꯃꯇꯥꯡꯗ ꯄꯨꯡ 48ꯒꯤ ꯖꯦꯅꯔꯦꯜ ꯁ꯭ꯇ꯭ꯔꯥꯏꯛ ꯆꯠꯈꯤꯕ ꯑꯍꯤꯡ ꯅꯣꯡꯌꯥꯏꯗꯒꯤ ꯍꯧꯈ꯭ꯔꯦ꯫ ꯕꯟ ꯁꯧꯒꯠꯄꯅꯤ ꯆꯤꯡꯅꯕ ꯃꯤꯑꯣꯏ ꯀꯌꯥꯅ ꯂꯝꯕꯤ ꯊꯤꯡꯕꯒꯤ ꯊꯕꯛ ꯆꯠꯊꯔꯤ꯫ ꯍꯧꯖꯤꯛꯀꯤꯗꯤ ISTVꯅ ꯄꯤꯖꯕ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤ ꯄꯨꯝꯅꯃꯛꯄꯨ ꯑꯃꯨꯛ ꯍꯟꯅ ꯈꯨꯔꯨꯝꯖꯔꯤ꯫